ꯑꯩꯃꯥ, ꯉꯥ ꯄꯨꯊꯤꯔ ꯁꯤꯕꯨ? ꯉꯥ ꯃꯆꯥ꯫ ꯈꯌꯥꯖꯝ ꯌꯥꯎꯔꯕ ꯇꯧꯔꯤꯁꯦ ꯌꯦꯡꯉꯨꯅꯦ꯫ ꯁ꯭ꯋꯥꯏ ꯂꯩ꯫ ꯍꯦ ꯃꯌꯥꯝ, ꯉꯁꯤꯒꯤ ꯚꯤꯗꯤꯑꯣꯗ ꯃꯌꯥꯝꯕꯨ ꯇꯔꯥꯝꯅ ꯑꯣꯛꯆꯔꯤ꯫ ꯑꯩ ꯉꯥꯃꯣꯟ ꯊꯣꯏꯕꯤ꯫ ꯁꯣ, ꯑꯩ ꯍꯧꯖꯤꯛ ꯉꯁꯤ ꯁ꯭ꯔꯤꯃꯪꯒꯣꯜꯗ ꯂꯥꯛꯏꯌꯦꯕ, ꯑꯩꯒꯤ ꯊꯕꯛ ꯑꯃꯒꯤ꯫ ꯑꯗꯨꯒ ꯑꯩꯈꯣꯏ ꯇꯥꯇꯣꯟꯅꯦ ꯀꯩꯅꯦ ꯄꯨꯜꯂꯒ ꯑꯩꯈꯣꯏ ꯀꯩꯅꯣꯗ, ꯁ꯭ꯔꯤꯃꯪꯒꯣꯜꯒꯤ ꯃꯐꯝ ꯑꯃꯗ ꯍꯥꯏꯜ ꯍꯥꯎꯔ ꯍꯥꯏꯕ ꯃꯐꯝꯗꯨꯒ ꯀꯣꯏꯕ ꯆꯠꯇꯣꯏꯅꯤ꯫ ꯑꯩ ꯃꯅꯤꯡꯗ ꯂꯥꯛꯏ꯫ ꯗꯥ ꯄ꯭ꯔꯣꯅꯣꯏꯒ꯫ ꯑꯗꯨꯒ ꯑꯩ ꯁꯤꯗꯅ ꯕꯣꯡꯒꯣꯖꯤꯠ ꯌꯥꯎꯔꯦ꯫ ꯇꯥꯇꯣꯟ, ꯅꯪ ꯈꯔꯅꯤ ꯃꯃꯥꯡꯗ ꯀꯣꯛꯁ ꯕꯖꯥꯔ ꯀꯣꯏꯕ ꯆꯠꯂꯨꯏꯗꯣ ꯅꯨꯡꯉꯥꯏꯔꯛꯄ꯭ꯔꯥ? ꯅꯨꯡꯉꯥꯏꯕꯗ ꯀꯣꯛꯁ ꯕꯖꯥꯔ, ꯕꯥꯟꯗꯔꯕꯥꯟꯗꯤ ꯅꯨꯡꯉꯥꯏ꯫ ꯑꯗꯣ ꯀꯣꯛꯁ ꯕꯖꯥꯔꯗꯤ ꯑꯩ ꯕꯥꯟꯗꯔꯕꯥꯟꯗꯤ ꯌꯥꯝ ꯅꯨꯡꯉꯥꯏ꯫ ꯑꯇꯩ ꯑꯇꯩ ꯀꯔꯤ ꯅꯨꯡꯉꯥꯏ? ꯑꯩꯁꯨ ꯌꯥꯝ ꯀꯣꯏꯕ ꯆꯠꯅꯤꯡꯉꯦ ꯍꯥꯏꯕ ꯀꯣꯛꯁ ꯕꯖꯥꯔꯁꯦ꯫ ꯑꯗꯣ ꯈꯪꯗꯦ, ꯃꯇꯝ ꯃꯇꯝꯗ ꯆꯠꯄ ꯐꯪꯗꯣꯏꯔꯥ꯫ ꯅꯪꯗꯤ ꯀꯣꯏꯅ ꯂꯥꯛꯑꯦ꯫ ꯇꯥꯇꯣꯟ ꯑꯩꯒꯤ ꯑꯆꯥꯔ ꯃꯌꯥꯝ ꯑꯃ ꯄꯨꯔꯛꯏ꯫ ꯉꯁꯥꯏ ꯑꯃꯈꯛꯄꯨꯗꯤ ꯆꯥꯔꯦ, ꯍꯥꯎꯔꯤ꯫ ꯅꯪ ꯍꯥꯎꯗ꯭ꯔꯦ꯫ ꯑꯗꯨꯝ ꯍꯥꯎꯔꯤ ꯍꯥꯏꯕ꯫ ꯑꯥꯗꯩ ꯄꯨꯔꯛꯄ ꯑꯆꯥꯔꯅꯤꯅ꯫ ꯑꯁꯤꯒꯒꯤ ꯍꯥꯎꯔꯁꯦ ꯀꯤꯂꯣꯃꯤꯇꯔ ꯀꯌꯥ ꯂꯥꯞꯄꯝꯒꯅꯤ? ꯀꯤꯂꯣꯃꯤꯇꯔ ꯍꯥꯏꯔꯗꯤ ꯑꯁꯤ 7꯫ 7 ꯀꯤꯂꯣꯃꯤꯇꯔ꯫ ꯁꯣ ꯃꯌꯥꯝꯅꯁꯨ ꯍꯥꯏꯕꯤꯔꯛꯑꯦ, ꯑꯩꯈꯣꯏ ꯀꯩꯅꯣ ꯇꯧꯕꯗ, ꯑꯦꯅꯤ ꯇꯥꯏꯝ ꯑꯩꯈꯣꯏ ꯉꯥꯡꯕ ꯃꯇꯝꯗ ꯕꯦꯡꯒꯣꯂꯤꯁꯦ ꯌꯥꯎꯔꯤ ꯍꯥꯏꯅ ꯑꯗꯨꯝ꯫ ꯑꯗꯣ ꯌꯦꯡꯉꯨ ꯃꯌꯥꯝ, ꯑꯩꯈꯣꯏ ꯃꯄꯥꯟꯗ ꯊꯣꯛꯂꯛꯄꯒ ꯍꯧꯖꯤꯛ ꯒꯥꯔꯤ ꯐꯥꯕꯩ ꯃꯐꯝ ꯑꯣꯏꯔꯦ꯫ ꯑꯗꯨꯝ ꯕꯦꯡꯒꯣꯂꯤ ꯃꯔꯣꯟꯅ ꯉꯥꯡꯕ ꯂꯥꯛꯏ꯫ ꯑꯗꯨꯒ ꯖꯍꯥꯗ ꯆꯠꯂꯁꯨ, ꯗ꯭ꯔꯥꯏꯚꯔꯗ ꯍꯥꯏꯔꯁꯨ, ꯑꯁꯤ ꯃꯐꯝꯁꯤꯒꯤ ꯑꯁꯤ ꯃꯐꯝꯗ ꯆꯠꯇꯣꯔꯦ ꯍꯥꯏꯔꯁꯨ, ꯑꯩꯈꯣꯏ ꯑꯗꯨꯝ ꯕꯦꯡꯒꯣꯂꯤ ꯃꯔꯣꯟꯅ ꯍꯥꯏꯕ ꯂꯥꯛꯏ꯫ ꯀꯩꯒꯤꯅꯣ ꯍꯥꯏꯗꯤ ꯃꯩꯇꯩꯔꯣꯟꯁꯦ ꯁꯤꯗꯩꯁꯤꯗ ꯆꯠꯅꯗꯦ ꯍꯥꯏꯕ꯫ ꯃꯩꯇꯩꯔꯣꯟꯁꯦ ꯆꯠꯅꯗꯕꯅꯤꯅ ꯑꯩꯅ ꯃꯩꯇꯩꯔꯣꯟ ꯉꯥꯡꯉꯨꯔꯗꯤ ꯗ꯭ꯔꯥꯏꯚꯔꯁꯨ ꯀꯩꯒꯨꯝꯕ ꯈꯪꯉꯔꯣꯏ, ꯑꯩꯁꯨ ꯃꯐꯝꯗꯨꯗ ꯆꯠꯄ ꯐꯪꯉꯔꯣꯏ ꯍꯥꯏꯕ꯫ ꯗꯨꯀꯥꯟ ꯍꯥꯏꯔꯦ, ꯁꯤꯗꯩꯁꯤꯗ ꯑꯗꯨꯝ ꯕꯦꯡꯒꯣꯂꯤ ꯉꯥꯛꯇꯅꯤ ꯁꯤꯖꯤꯟꯅꯔꯤꯁꯦ꯫ ꯑꯗꯨꯅ ꯑꯩꯈꯣꯏ ꯕꯦꯡꯒꯣꯂꯤ ꯃꯔꯣꯟꯁꯦ ꯄꯤꯛꯏꯉꯩꯗꯩ ꯌꯥꯎꯔꯛꯄꯅꯤꯅ, ꯑꯗꯨꯅ ꯑꯗꯨꯝ ꯉꯥꯡꯕ ꯃꯇꯝꯗ ꯕꯦꯡꯒꯣꯂꯤ ꯂꯣꯟꯁꯦ ꯑꯗꯨꯝ ꯌꯥꯎꯔꯦꯕ꯫ ꯑꯩꯈꯣꯏ ꯂꯥꯏꯔꯤꯛ ꯇꯝꯕꯗꯩ ꯍꯧꯔꯣ, ꯖꯍꯥ ꯑꯦꯅꯤ ꯊꯕꯛꯇ, ꯖꯣꯕꯇ ꯑꯣꯏꯔꯣ, ꯑꯗꯨꯝ ꯕꯦꯡꯒꯣꯂꯤ ꯃꯔꯣꯟꯁꯦ ꯑꯗꯨꯝ ꯌꯥꯎꯕꯒꯤ ꯃꯊꯧ ꯇꯥꯏ ꯍꯥꯏꯕ꯫ ꯑꯗꯣ ꯑꯩꯈꯣꯏ ꯁꯤꯗ ꯌꯦꯡꯉꯣ, ꯗꯨꯀꯥꯟ ꯃꯌꯥꯝꯁꯤꯡꯁꯦ ꯕꯦꯡꯒꯣꯂꯤꯅ ꯏꯕ ꯉꯥꯛꯇꯅꯦꯕ꯫ ꯑꯩ ꯑꯁꯤ ꯄꯥꯕ ꯍꯩꯇ꯭ꯔꯗꯤ ꯃꯐꯝ ꯑꯃꯗ ꯃꯐꯝ ꯑꯃ ꯆꯠꯄꯗ ꯀꯃꯥꯏꯅꯅꯣ ꯍꯥꯏꯕ ꯑꯩꯅ ꯆꯠꯇꯣꯔꯤꯁꯦ꯫ ꯁꯤꯗꯩꯁꯤꯗ ꯂꯩꯔꯤꯁꯦ꯫ ꯑꯩ ꯆꯥꯛ ꯂꯥꯝꯃꯦ ꯍꯥꯏꯅ ꯈꯜꯂꯣ, ꯃꯐꯝ ꯑꯃꯗ ꯆꯠꯂꯒ, ꯑꯗꯨ ꯑꯩꯒꯤ ꯃꯤꯁꯨ ꯂꯩꯇꯦ, ꯍꯣꯇꯦꯜ ꯑꯃꯗꯗꯤ ꯆꯥꯛ ꯆꯥꯕ ꯇꯥꯏꯅ꯫ ꯑꯗꯣ ꯆꯥꯛ ꯆꯥꯕꯒꯤ ꯃꯊꯧ ꯇꯥꯔꯗꯤ ꯍꯣꯇꯦꯜꯗꯨꯒ ꯆꯪꯉꯒ ꯑꯩ ꯃꯩꯇꯩ ꯍꯣꯇꯦꯜ ꯂꯩꯇꯕꯅꯤꯅ ꯁꯤ ꯑꯩ ꯁꯤꯗ, ꯑꯩ ꯀꯔꯤ ꯇꯧꯅꯤ, ꯍꯧꯖꯤꯛ ꯕꯦꯡꯒꯣꯂꯤꯅ ꯉꯥꯡ ꯇꯥꯕ ꯃꯣꯏꯒ꯫ ꯑꯗꯣ ꯑꯗꯨꯅꯤ ꯑꯦꯅꯤ ꯇꯥꯏꯝ ꯑꯁꯤꯗꯩꯁꯤꯗ ꯕꯪꯒ꯭ꯂꯥꯗꯦꯁꯤꯒ ꯑꯩꯈꯣꯏ ꯂꯩꯕ ꯇꯥꯔꯗꯤ ꯕꯦꯡꯒꯣꯂꯤ ꯃꯔꯣꯟ ꯍꯩꯕ ꯇꯥꯏ꯫ ꯑꯗꯨꯅ ꯄꯤꯛꯏꯉꯩꯗꯒꯤ ꯑꯩꯈꯣꯏ ꯕꯦꯡꯒꯣꯂꯤ ꯃꯔꯣꯟꯁꯦ ꯌꯨꯁ ꯇꯧꯔꯛꯏ, ꯍꯩꯅꯕ ꯇꯧꯔꯛꯏ, ꯂꯥꯏꯔꯤꯛ ꯇꯝꯕꯗꯩ ꯍꯧꯅ꯫ ꯑꯗꯨꯅ ꯈꯔ ꯋꯥ ꯉꯥꯡꯕꯗꯁꯨ ꯕꯦꯡꯒꯣꯂꯤ ꯃꯔꯣꯟ ꯑꯗꯨꯝ ꯌꯥꯎꯔꯦ꯫ ꯃꯌꯥꯝꯅ ꯑꯗꯨꯝ ꯈꯔꯕꯨꯗꯤ ꯋꯥꯔꯧꯅ ꯍꯥꯏꯔꯛꯑꯦꯕ, ꯕꯦꯡꯒꯣꯂꯤ ꯃꯔꯣꯟ ꯌꯥꯎꯍꯟꯕꯤꯔꯛꯀꯅꯨ ꯍꯥꯏꯅ꯫ ꯑꯗꯣ ꯀꯩꯗꯧꯅꯤ, ꯄꯤꯛꯏꯉꯩꯗꯩ ꯁꯤꯖꯤꯟꯅꯔꯛꯄꯅꯤꯅ ꯈꯤꯇꯪꯗꯤ ꯑꯗꯨꯝ ꯌꯥꯎꯔꯦ꯫ ꯑꯩꯁꯨ ꯌꯥꯎꯗꯅꯕ ꯑꯗꯨꯝ ꯍꯣꯠꯅꯖꯩ꯫ ꯀꯩꯒꯤꯅꯣ ꯍꯥꯏꯗꯤ ꯕꯦꯡꯒꯣꯂꯤ ꯃꯔꯣꯟꯁꯦ ꯃꯌꯥꯝꯁꯨ ꯈꯪꯉꯝꯃꯣꯏ ꯍꯥꯏꯅ ꯈꯜꯂꯒ꯫ ꯑꯗꯨꯗꯤ ꯃꯌꯥꯝ ꯋꯥꯔꯧꯕꯤꯅꯨ, ꯕꯦꯡꯒꯣꯂꯤ ꯃꯔꯣꯟ ꯌꯥꯎꯕ ꯇꯥꯔꯁꯨ꯫ ꯍꯣꯏ, ꯕꯪꯒꯖꯤꯠ꯫ ꯍꯟꯗꯛ ꯉꯧꯅꯦ ꯑꯝꯇꯪ꯫ ꯍꯥꯏ꯫ ꯃꯅꯝ ꯅꯨꯡꯁꯤꯔꯤꯁꯦ ꯀꯩꯅꯣ, ꯑꯗꯨ ꯄꯤꯁ ꯇꯧꯔꯒ ꯀꯦꯔꯣꯁꯤꯟ ꯃꯅꯝꯒ ꯅꯝꯗ꯭ꯔꯣ? ꯀꯦꯔꯣꯁꯤꯟꯒꯤ? ꯑꯗꯨ ꯀꯦꯔꯣꯁꯤꯟ ꯃꯅꯝꯁꯦ ꯅꯨꯡꯁꯤꯌꯦ꯫ ꯍꯤ ꯑꯃ ꯂꯩꯔꯤꯁꯦ ꯎꯔꯕ? ꯑꯗꯨ? ꯑꯩꯒꯤ ꯅꯪꯒꯤ ꯍꯤ? ꯑꯩꯒꯤ ꯏꯄꯨꯒꯤ ꯍꯤ꯫ ꯄꯥꯠ, ꯄꯥꯠ꯫ ꯄꯥꯠ꯫ ꯂꯣꯛꯇꯥꯛ ꯄꯥꯠꯀ ꯍꯥꯏꯅꯕꯗꯣ ꯃꯅꯤꯄꯨꯔꯒꯤ꯫ ꯋꯥꯎ, ꯁꯤꯗ ꯍꯤ ꯑꯃꯒ ꯁꯥꯕ ꯎꯔꯦ ꯃꯣꯏ꯫ ꯀꯩꯅꯣ ꯃꯣꯏ ꯁ꯭ꯋꯥꯏꯗ ꯍꯤ ꯁꯨꯛ ꯌꯥꯝ ꯁꯥꯔꯤꯁꯦ? ꯏꯁꯤꯡ ꯆꯥꯎꯔꯒ ꯃꯣꯏ ꯉꯥ ꯐꯥꯗꯔꯛꯏ꯫ ꯑꯧ꯫ ꯑꯧ꯫ ꯏꯟ ꯄꯨꯔꯛꯑꯒꯦ, ꯏꯟ ꯄꯨꯔꯛꯑꯒꯦ꯫ ꯏꯟꯗꯣ? ꯃꯊꯪꯗ ꯂꯥꯛꯄꯗ ꯏꯟ ꯄꯨꯔꯛꯁꯤꯀꯣ꯫ ꯉꯥ ꯐꯥ ꯐꯥꯅ ꯄꯨꯔꯛꯁꯤꯀꯣ꯫ ꯍꯧꯔꯦ ꯁꯤꯒꯤ ꯍꯧꯔꯦ꯫ ꯏꯔꯤ꯫ আগে পার্কিংয়ের জায়গা আছে। যাওয়া যায়? ও, যান। ꯑꯣ, ꯁ꯭ꯋꯥꯏꯗꯩ ꯍꯧꯔꯦ꯫ ꯋꯥꯎ꯫ ꯇꯥꯆꯧ ꯍꯣꯏ ꯑꯥꯗ ꯂꯩꯔꯦ꯫ ꯇꯨ, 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 ꯃꯣꯏ ꯑꯅꯤ ꯃꯌꯥꯝ ꯂꯩꯔꯦ꯫ ꯐꯖꯕꯅ꯫ ꯑꯩꯈꯣꯏ ꯍꯥꯟꯅ ꯒꯥꯔꯤ ꯇꯣꯡꯉ ꯅꯣꯏ ꯍꯥꯟꯅ ꯀꯃꯥꯏꯅ ꯇꯧꯔꯤꯕ? ꯑꯩꯈꯣꯏ ꯁꯣꯔꯠꯀꯠ ꯂꯥꯛꯑꯦ꯫ ꯃꯨꯟꯅ ꯇꯧꯅ ꯌꯦꯡꯁꯤꯜꯂꯒ ꯃꯌꯥꯝ ꯑꯃꯅꯤ ꯂꯩꯔꯤꯁꯦ, ꯉꯥ ꯉꯥꯛꯇꯅꯤ ꯇꯧꯔꯤꯁꯦ꯫ ꯑꯗꯨꯝ ꯌꯦꯡꯉꯨꯔꯗꯤ ꯌꯥꯝ ꯂꯩꯕ ꯃꯥꯟꯗꯦ ꯍꯥꯏꯕ꯫ ꯁꯨꯃꯥꯏꯅ ꯃꯨꯟꯅ ꯇꯧꯅ ꯌꯦꯡꯉꯨꯔꯒ ꯌꯦꯡꯉꯨ, ꯏꯁꯤꯡ ꯃꯅꯨꯡꯁꯤꯗ ꯉꯥ ꯉꯥꯛꯇꯅꯤ꯫ ꯑꯝꯇꯪ ꯏꯟ ꯆꯤꯡꯅ ꯐꯥꯅꯤꯡꯈ꯭ꯔꯦꯗ ꯑꯩ꯫ ꯉꯥ ꯆꯥꯅꯕꯩꯗꯣ ꯊꯥꯗꯔꯗꯤ ꯃꯣꯏ ꯄꯥꯛ ꯄꯥꯛ ꯂꯥꯛꯀꯅꯤꯕꯣ꯫ ꯏꯗꯣ ꯀꯔꯤ ꯉꯥꯅꯣ ꯈꯪꯗꯦ꯫ ꯇꯨꯡꯍꯟꯕꯤ ꯉꯥꯒ ꯃꯥꯜꯂꯤꯕꯣ꯫ ꯑꯗꯣ ꯑꯩꯈꯣꯏꯅ ꯂꯥꯛꯏ ꯉꯁꯤ ꯃꯐꯝꯁꯤꯒꯤ ꯃꯃꯤꯡꯅ ꯍꯥꯏꯜ ꯍꯥꯋꯔꯅꯦ ꯍꯥꯏꯕ꯫ ꯍꯥꯋꯔ ꯍꯥꯏꯁꯦ ꯀꯔꯤꯅꯣ ꯑꯩ ꯃꯩꯇꯩꯂꯣꯟꯗꯗꯤ ꯐꯖꯅ ꯍꯥꯏꯕ ꯉꯝꯗ꯭ꯔꯦ꯫ ꯑꯗꯣ ꯁꯤꯗꯩꯁꯤꯗ ꯍꯥꯋꯔ ꯍꯥꯏꯕꯗꯤ ꯑꯩꯈꯣꯏꯅ ꯈꯪꯕꯗꯗꯤ ꯁꯤꯗꯩꯁꯤꯗ ꯏꯪꯊꯝꯊꯥ, ꯑꯀꯪꯊꯥ ꯃꯇꯝꯗ ꯏꯁꯤꯡ ꯂꯩꯇꯦ ꯍꯥꯏꯕ ꯃꯤ ꯑꯁꯤ ꯃꯇꯝꯁꯤꯗ, ꯑꯁꯤꯗꯩꯁꯤꯗ ꯂꯧꯒ ꯂꯤꯡꯅ ꯈꯣꯠꯅ ꯇꯧꯔꯦ ꯍꯥꯏꯕ꯫ ꯑꯗꯨꯒ ꯅꯣꯡꯖꯨ ꯄꯟꯊꯥ ꯃꯇꯝꯗꯅ ꯁꯤꯗꯩꯁꯤꯗ ꯏꯁꯤꯡ ꯉꯥꯛꯇ ꯂꯩꯅꯤ꯫ ꯑꯗꯣ ꯁꯤꯗꯩꯁꯤꯗ ꯉꯥ ꯐꯥꯕ ꯈꯣꯠꯄ ꯇꯧꯅꯤ꯫ ꯑꯗꯨꯅꯦꯕ ꯍꯥꯋꯔ ꯍꯥꯏꯁꯦ꯫ ꯑꯗꯣ ꯍꯧꯖꯤꯛꯇꯤ ꯅꯣꯡꯖꯨ ꯄꯟꯊꯥꯅꯤꯅ ꯁꯤꯗꯩꯁꯤꯗ ꯏꯁꯤꯡ ꯃꯌꯥꯝ ꯑꯃ ꯂꯩ꯫ ꯑꯗꯣ ꯁꯤꯗꯩꯁꯤꯗ ꯄꯨꯈ꯭ꯔꯤ ꯃꯆꯥ ꯃꯆꯥ ꯂꯩ꯫ ꯁꯤꯗꯩꯁꯤꯗꯅ ꯉꯥ ꯌꯣꯛꯏ ꯍꯥꯏꯕ ꯃꯣꯏ꯫ ꯑꯁꯤꯗꯤ ꯏꯪꯊꯝꯊꯥ ꯑꯣꯏꯔꯁꯨ, ꯑꯀꯪꯊꯥ ꯑꯣꯏꯔꯁꯨ, ꯑꯦꯅꯤ ꯇꯥꯏꯝꯗ ꯏꯁꯤꯡ ꯌꯣꯛꯅ ꯊꯝꯕ ꯌꯥꯏꯑꯕ꯫ ꯑꯗꯣ ꯁꯤꯗꯩꯁꯤꯗ ꯌꯦꯡꯉꯨꯅꯦ, ꯉꯥ, ꯀꯩꯅꯣ, ꯏꯟ ꯑꯆꯧꯕ ꯑꯃ ꯂꯩꯔꯤꯁꯦ꯫ ꯐꯖꯗ ꯑꯁꯤ ꯍꯤ ꯇꯣꯡꯉ ꯇꯣꯡꯉ ꯐꯥꯗꯣꯏꯅꯦꯕ꯫ ꯑꯗꯣ ꯑꯩꯈꯣꯏ ꯆꯠ ꯆꯠꯅ ꯌꯦꯡꯁꯤ ꯃꯐꯝꯁꯦ꯫ ꯁꯤꯒꯨꯝꯕ ꯏꯟꯁꯦ ꯆꯤꯡꯉꯗꯤ ꯉꯥ ꯆꯥꯎꯔꯤꯅꯦ꯫ ꯑꯩꯃꯥ, ꯉꯥ ꯄꯨꯊꯤꯔ ꯁꯤꯕꯨ꯫ ꯀꯌꯥ ꯌꯥꯝ ꯆꯥꯎꯔ ꯇꯧꯔꯤꯁꯦ ꯌꯦꯡꯉꯨꯅꯦ꯫ ꯉꯥ ꯐꯦꯡ ꯐꯦꯡ ꯆꯣꯡꯉꯤꯁꯦ ꯌꯦꯡꯉꯨ꯫ এই নৌকা চড়া যাইব নি? কত সময় আছে? ও ড্রাইভার! ও। তোমার মিশন যা, আমি দিয়ে পাঠাও। মেশিনের নৌকা দিয়ে। ꯑꯁ, ꯉꯥ ꯃꯆꯥ ꯌꯦꯡꯉꯨ, ꯕꯤꯠꯇ꯫ ꯀꯩꯅꯣꯅꯦ, ꯑꯃꯨꯛ ꯆꯤꯡꯕꯗ 100 ꯑꯃ ꯑꯣꯏꯅꯤꯅꯦ ꯃꯣꯏꯁꯦ꯫ 10-15 মিনিট চললে কত টাকা লাগবো ভাই? কয়জন? তো আমরা। ꯖꯥꯂꯤꯁꯤꯃ ꯊꯜꯂꯤꯅꯦ ꯃꯣꯏꯁꯦ꯫ পাঁচজন, পাঁচজন। পাঁচজন, 300 টাকা দিলে। 10-15 মিনিটে 300 টাকা। আমিও নৌকা চালানি, এটা নৌকা ইম্পোর্ট করা লাগবে। ꯁꯤꯁꯦ ꯀꯔꯥꯏꯃꯨꯛ ꯄꯥꯛꯏꯕꯗꯨꯗꯤ ꯈꯪꯗ꯭ꯔꯦ, ꯐꯖꯅ ꯄꯥꯛꯏꯗꯣ꯫ ꯁꯤꯁꯤꯗ ꯏꯟ ꯑꯃꯁꯨ ꯂꯩꯔꯦ꯫ ꯁꯤꯁꯨ ꯏꯟ ꯊꯥꯕꯒꯤ ꯀꯩꯅꯣ ꯃꯥꯜꯂꯦꯕ꯫ ꯁꯣꯝꯗꯁꯨ ꯑꯃ ꯂꯩ, ꯁꯣꯝꯗꯁꯨ ꯏꯟ ꯆꯤꯡꯅꯔꯤ ꯃꯤ꯫ ꯋꯥꯎ, ꯃꯣꯏꯁꯤꯒ ꯐꯝꯅꯒ ꯂꯩ꯫ ꯑꯣ, ꯁꯣ ꯄꯥꯜꯂꯦ ꯁꯤꯗꯤ꯫ ꯁꯤꯁꯤꯗ ꯍꯥꯃꯦꯡ ꯂꯩꯐꯝꯅꯦ ꯍꯥꯏꯇꯥꯔꯦ꯫ ꯍꯥꯃꯦꯡ ꯀꯌꯥꯃꯨꯛꯅꯣ ꯂꯩꯔꯤꯁꯦ? ꯈꯪꯖꯥꯃꯤ ꯅꯠꯇ꯫ ꯁꯤꯗꯩꯁꯤꯗ ꯃꯣꯏ ꯑꯋꯥꯊꯕꯤ ꯄꯥꯝꯕꯤꯁꯨ ꯊꯥꯔꯤꯁꯦ ꯌꯦꯡꯉꯣ꯫ ꯑꯋꯥꯊꯕꯤꯁꯦ ꯌꯥꯝꯅ ꯆꯥꯎꯕꯨꯗꯤ ꯆꯥꯎꯗ꯭ꯔꯤ꯫ ꯂꯥꯏꯟ ꯑꯣꯏꯅꯅꯤ ꯊꯥꯔꯤꯁꯦ ꯃꯣꯏ꯫ ꯁꯣꯝꯗꯅ ꯀꯩꯅꯣ, ꯁꯤꯁꯦ ꯀꯩꯅꯣ ꯀꯧꯗꯥꯏꯅꯦ? ꯀꯔꯤ? ꯕ꯭ꯂꯦꯛ ꯁꯤꯞ꯫ ꯚꯦꯔꯥ ꯍꯥꯏꯅꯔꯦ, ꯑꯗ ꯀꯔꯤ ꯍꯥꯏꯅꯤ? ꯑꯁꯤꯁꯦ ꯃꯌꯥꯡꯂꯣꯟꯗꯗꯤ ꯚꯦꯔꯥ ꯍꯥꯏꯅ ꯍꯥꯏꯅꯩꯌꯦꯕ꯫ ꯑꯗꯣ ꯃꯌꯥꯝ ꯃꯩꯇꯩꯂꯣꯟꯗ ꯀꯔꯤ ꯍꯥꯏꯅꯒꯦ ꯑꯗꯣ ꯑꯝꯇ ꯍꯥꯏꯕꯤꯔꯣ, ꯑꯗꯨ ꯑꯩ ꯆꯦꯡꯍꯜꯂꯛꯀꯦꯀꯣ꯫ ꯑꯗꯣ ꯑꯁꯤꯁꯤꯅꯦꯕ ꯑꯩꯅ ꯍꯥꯏꯁꯦ, ꯑꯁꯤꯁꯦ ꯚꯦꯔꯥ ꯀꯧꯔꯤ꯫ ꯑꯗꯣ ꯃꯩꯇꯩꯂꯣꯟꯗ ꯀꯔꯤ ꯀꯧꯒꯦ ꯑꯗꯣ ꯃꯌꯥꯝ ꯀꯣꯃꯦꯟꯇ ꯑꯣꯏꯅ ꯍꯥꯏꯕꯤꯔꯣ꯫ ꯑꯗꯨꯗꯤ ꯁꯤ ꯀꯌꯥꯃꯨꯛ ꯂꯨꯔꯝꯒꯅꯤ? ꯑꯩ ꯊꯨꯝꯒꯗꯣ? ꯂꯨꯏꯗꯨꯗꯤ ꯗꯤꯟꯁꯤꯒꯤ ꯊꯕꯛ ꯂꯣꯏꯁꯟꯅ ꯃꯣꯏ ꯍꯧꯖꯤꯛ ꯌꯨꯝꯗ ꯍꯟꯕꯩꯅꯦ ꯍꯥꯏꯕ ꯇꯧꯔꯤꯁꯦ꯫ ꯃꯣꯏ ꯑꯁꯤ ꯉꯥ ꯐꯥꯕ ꯆꯠꯄ ꯃꯥꯜꯂꯦ꯫ ꯑꯗꯣ ꯉꯥ ꯐꯥꯕꯗꯩ ꯍꯜꯂꯛꯅ ꯍꯧꯖꯤꯛ ꯍꯤꯁꯦ ꯊꯝꯃꯝꯃꯒ ꯃꯣꯏ ꯌꯨꯝꯗ ꯍꯟꯒꯗꯕ ꯃꯥꯜꯂꯦ꯫ ꯑꯣ, ꯁꯤꯈꯩꯁꯤꯅ ꯀꯩꯅꯣ, ꯉꯥ ꯐꯥꯕꯩ ꯑꯣꯏ ꯃꯥꯜꯂꯦ, ꯃꯣꯏ ꯂꯣꯏꯁꯤꯜꯂ ꯃꯥꯜꯂꯦ ꯁꯤꯈꯩꯁꯦ꯫ ꯐꯖꯈ꯭ꯔꯦꯕꯣ ꯁꯤꯅꯔꯤꯁꯦ ꯑꯩꯗꯤ꯫ ꯑꯆꯧ, ꯃꯣꯏ ꯑꯁꯤ ꯀꯤꯜꯂꯤꯁꯦ ꯀꯔꯤꯒꯤꯅꯣ ꯈꯪꯕꯣ? ꯍꯧꯖꯤꯛꯇ ꯈꯪꯉꯤ ꯑꯩ ꯑꯁꯤ ꯀꯤꯟꯕꯒꯤ ꯃꯔꯝ꯫ ꯃꯣꯏ ꯎꯆꯦꯛ ꯂꯥꯛꯑꯒꯅꯦ ꯉꯥ ꯐꯥꯔꯒ ꯆꯥꯏ ꯍꯥꯏ ꯈꯪꯕ? ꯑꯗꯨꯒꯤ ꯃꯣꯏ ꯉꯥꯁꯦ ꯆꯥꯊꯣꯛꯇꯅꯕ ꯌꯥꯏꯅ ꯁꯤꯁꯦ ꯊꯧꯔꯤꯁꯦ ꯀꯤꯜꯂꯤꯕ ꯈꯪꯉꯕ? ꯊꯧꯔꯤ ꯌꯦꯡꯉꯨ꯫ ꯑꯁꯣꯝꯗ ꯁꯨꯔꯖꯣ꯫ ꯁꯣꯝꯗꯅ ꯅꯨꯃꯤꯠ ꯇꯥꯔꯦ, ꯁꯣꯝꯗꯅ ꯊꯥ ꯊꯣꯛꯂꯛꯑꯦ, ꯊꯥ꯫ ꯁꯤꯗꯩꯁꯤꯗ ꯄꯨꯈ꯭ꯔꯤ ꯑꯆꯧ ꯑꯆꯧꯕ ꯂꯩꯔꯤꯁꯦ, ꯑꯁꯤꯗꯩꯁꯤꯗ ꯉꯥꯇ ꯅꯠꯇꯦ ꯍꯥꯏꯕ ꯌꯣꯛꯏꯁꯦ꯫ ꯁꯤꯗꯩꯁꯤꯗ ꯐꯥꯔꯝ ꯃꯌꯥꯝ ꯑꯃ ꯂꯩꯌꯦꯕ꯫ ꯃꯌꯥꯝꯗꯁꯨ ꯎꯍꯜꯂꯛꯏꯗꯨꯅꯤ꯫ ꯁꯤꯗꯩꯁꯤꯗ ꯍꯥꯃꯦꯡꯒꯤ ꯐꯥꯔꯝꯁꯨ ꯂꯩꯔꯦ, ꯑꯗꯨꯒ ꯚꯦꯔꯥꯒꯤ ꯐꯥꯔꯝꯁꯨ ꯂꯩꯔꯦ꯫ ꯚꯦꯔꯥꯗꯨꯗꯤ ꯃꯩꯇꯩꯂꯣꯟꯗ ꯀꯔꯤ ꯀꯧꯕ ꯑꯗꯨꯗꯤ ꯈꯪꯗ꯭ꯔꯦ, ꯑꯗꯨ ꯃꯌꯥꯝꯗ ꯍꯥꯏꯕꯤꯔꯛꯑꯣ ꯍꯥꯏꯅ ꯍꯥꯏꯗꯨꯅꯤ꯫ ꯑꯗꯨꯒ ꯁꯤꯒ ꯃꯃꯥꯡꯒꯤꯗꯨꯒꯅ ꯁꯟꯒꯤ ꯐꯥꯔꯝꯁꯨ ꯂꯩ, ꯑꯗꯨꯒꯩꯗꯤ ꯉꯥꯅꯨ, ꯀꯥꯡꯍꯥ, ꯌꯦꯟ ꯄꯨꯝꯅꯃꯛ ꯁꯨꯅꯕ ꯂꯩꯌꯦꯕ ꯁꯤꯗꯩꯁꯤꯗ꯫ ꯃꯣꯏ ꯁꯤꯒ ꯐꯣꯇꯣ ꯀꯥꯞꯅꯔꯤ꯫ ꯁꯟꯗꯥꯁꯨ ꯇꯥꯁꯜꯂꯦ, ꯅꯨꯃꯤꯠꯁꯨ ꯆꯪꯈ꯭ꯔꯕꯅꯤꯅ ꯑꯩꯈꯣꯏ ꯍꯧꯖꯤꯛ ꯌꯨꯝꯗ ꯍꯜꯂꯅꯤ꯫ ꯁꯤꯗꯒꯤ ꯆꯠꯂꯒ ꯑꯩꯈꯣꯏ ꯃꯐꯝ ꯑꯃꯗ ꯆꯥꯕ ꯆꯪꯉꯨꯅꯤ, ꯑꯗꯨꯏ ꯃꯈꯥꯅꯤ ꯑꯩꯈꯣꯏ ꯌꯨꯝꯗ ꯍꯟꯗꯣꯏꯁꯦ꯫ ꯇꯥꯇꯣꯟ, ꯅꯪ ꯐꯣꯇꯣ ꯀꯥꯞꯇꯣꯏꯕꯣ? ꯑꯩꯒ ꯅꯪꯒ ꯁꯦꯜꯐꯤ ꯑꯃ ꯀꯥꯞꯁꯤ꯫ ꯍꯣꯏ꯫ ꯑꯩꯈꯣꯏ ꯁꯤꯒ ꯂꯥꯏꯠꯁꯨ ꯊꯥꯟꯒꯠꯂꯦ, ꯑꯩꯈꯣꯏ ꯁꯟꯗꯥ ꯑꯣꯏꯔꯕꯅꯤꯅ ꯑꯩꯈꯣꯏ ꯍꯧꯖꯤꯛ ꯌꯨꯝꯗ ꯍꯜꯂꯅꯤ꯫ ꯍꯧꯖꯤꯛ ꯑꯩꯈꯣꯏ ꯒꯥꯔꯤ, ꯉꯁꯥꯏ ꯂꯥꯛꯄ ꯒꯥꯔꯤꯗꯣ ꯂꯦꯞꯅ ꯂꯩꯍꯧꯔꯤ꯫ ꯑꯩꯈꯣꯏ ꯁꯤꯗꯒꯤ ꯒꯥꯔꯤ ꯍꯦꯛꯇ ꯆꯠꯄꯒ ꯒꯥꯔꯤ ꯍꯦꯛꯇ ꯐꯪꯗꯦꯕ, ꯑꯗꯨꯒꯤ꯫ ꯍꯥꯃꯦꯡꯁꯤꯡꯁꯦ ꯃꯌꯨꯝꯗ ꯆꯪꯈꯔꯦ ꯂꯣꯏꯅ꯫ ꯇꯥꯇꯣꯟ, ꯇꯨꯃꯤꯟꯅ ꯇꯧꯅ ꯐꯥꯅ ꯄꯨꯔꯁꯤ ꯂꯥꯎ꯫ ꯑꯩ ꯍꯩꯅꯗꯦꯀꯣ꯫ ꯑꯁꯤꯒ ꯍꯤ ꯇꯣꯡꯕꯗ 15 ꯃꯤꯅꯤꯠ ꯈꯛ ꯇꯣꯡꯕꯗꯕꯨ 15 ꯀꯌꯥꯅꯣ? 10꯫ 10, ꯃꯤꯅꯤꯠ 10 ꯈꯛ꯫ 300,000 ꯍꯥꯏꯔꯤꯕ ꯃꯣꯏ꯫ 300, 300,000 ꯅꯠꯇꯦ꯫ 300,000 ꯄꯤꯌꯨ ꯍꯥꯏꯌꯦ ꯁꯤꯒꯕꯨ꯫ ꯑꯗꯨꯒ ꯑꯩꯗꯤ ꯑꯩꯈꯣꯏ ꯇꯣꯡꯗꯅ ꯂꯥꯛꯑꯦ ꯑꯗꯨꯒꯤ꯫ ꯍꯥꯎ? ꯅꯪ ꯉꯁꯥꯏꯗꯩ ꯉꯥꯒꯤ ꯐꯥꯔꯝ ꯍꯥꯏꯕ꯭ꯔꯣ? ꯐꯤꯁꯔꯤ ꯑꯣꯏꯗꯣꯏꯅꯤ ꯉꯥꯒꯤ꯫ ꯑꯣ꯫ ꯉꯥꯒꯤꯗꯤ ꯐꯥꯔꯝ ꯑꯣꯏꯅꯗꯕ, ꯐꯤꯁꯔꯤ ꯑꯣꯏꯅꯕꯅꯤ꯫ ꯁꯤꯗꯤ ꯂꯦꯛꯅꯤꯅ꯫ ꯑꯁꯤ ꯂꯦꯛ ꯅꯠꯇꯦ, ꯑꯁꯤ ꯄꯥꯠꯅꯤ ꯁꯦ꯫ ꯄꯥꯠ, ꯄꯥꯠ꯫ ꯍꯥꯋꯔꯁꯦ ꯄꯥꯠ ꯍꯥꯏꯅꯕ꯭ꯔꯣ? ꯌꯦꯁ꯫ ꯅꯪ ꯈꯪꯈ꯭ꯔꯦ꯫ ꯑꯩꯈꯣꯏ ꯍꯧꯖꯤꯛ ꯁꯤꯜꯄꯤꯒꯤ ꯁꯛꯁꯦꯁꯀꯤ ꯄꯥꯔꯇꯤ ꯄꯤꯖꯥ ꯑꯣꯏꯅ ꯆꯥꯗꯣꯔꯤ꯫ ꯅꯣꯏꯅ ꯄꯤꯖꯗꯣꯏꯕ ꯑꯩꯕꯨ? ꯑꯩꯈꯣꯏ ꯀꯩ ꯄꯤꯖꯗꯣꯏꯕ? ꯑꯩ ꯁꯛꯁꯦꯁ ꯑꯣꯏꯕꯩ ꯅꯣꯏꯅ ꯄꯤꯖꯗꯣꯏꯕ? ꯅꯪꯒꯤ 14Kꯒꯤ ꯁꯦꯂꯦꯕ꯭ꯔꯦꯁꯟ꯫ ꯅꯣꯏ ꯏꯀꯥꯏꯗ꯭ꯔꯥ ꯑꯩꯉꯣꯟꯗ ꯆꯠꯊꯣꯛꯇꯣꯏꯗꯣ? ꯑꯩꯈꯣꯏꯕꯨ ꯄꯤꯖꯥ ꯄꯤꯖꯍꯟꯗꯣꯏꯅꯤ꯫ ꯑꯗꯨ ꯀꯔꯝꯕꯅꯣ? ꯑꯩ ꯅꯍꯥꯟ ꯀꯔꯝꯕ ꯄꯤꯖꯥꯅꯣ ꯑꯩꯈꯣꯏ ꯇꯦꯁ ꯇꯧꯔꯤꯗꯣ? ꯃꯦꯛꯁꯤꯀꯥꯟ ꯅꯠꯇ꯭ꯔꯣ? ꯁꯤꯗꯩꯁꯤꯗ ꯑꯋꯥꯊꯕꯤ ꯄꯥꯝꯕꯤ ꯌꯥꯝ ꯊꯥꯏ ꯍꯥꯏꯕ ꯃꯣꯏ ꯁꯤꯗꯩꯁꯤꯗ꯫ ꯁꯤꯗꯁꯨ ꯑꯗꯨꯝ ꯊꯥꯏꯁꯦ ꯌꯦꯡꯉꯨ꯫ ꯁꯤꯒꯩ ꯑꯋꯥꯊꯕꯤ ꯄꯥꯝꯕꯤꯁꯤꯡꯁꯤꯗꯤ ꯄꯥꯜꯂꯦ ꯑꯗꯨꯝ ꯈꯔ ꯈꯔ꯫ ꯁꯣꯝ ꯃꯅꯨꯡꯒꯤꯗꯨꯗꯤ ꯄꯥꯟꯗꯦ꯫ ꯑꯣ, ꯇꯥꯆꯨ, ꯁꯤꯒꯒꯤ ꯐꯥꯔꯃꯤꯡꯁꯦ ꯆꯪꯕ ꯌꯥꯔꯣꯏꯗꯣ? ꯑꯗꯨ ꯌꯦꯟ ꯃꯈꯣꯟ ꯇꯥꯔꯦ꯫ ꯁꯤꯒꯩꯁꯦ ꯌꯦꯟ ꯉꯥꯅꯨ ꯀꯩ ꯀꯔꯥ ꯂꯩꯔꯤ ꯃꯥꯅꯦ꯫ ꯆꯪꯕ ꯌꯥꯒꯗꯣ? ꯑꯣ, ꯋꯥꯎ, ꯁꯟ ꯑꯆꯧꯕ ꯂꯩꯔꯦ ꯁꯤꯗ꯫ ꯀꯩꯅꯣ ꯕꯤꯗꯦꯁꯤꯅꯤ, ꯀꯅꯥꯝꯁꯨ ꯂꯩꯇꯦ꯫ ꯑꯣ, ꯃꯅꯨꯡꯗ ꯌꯦꯟꯁꯨ ꯂꯩ, ꯁꯟꯁꯨ ꯃꯌꯥꯝ ꯑꯃ ꯂꯩ꯫ ꯆꯠꯂꯨꯔꯅꯨ꯫ ꯑꯣ! ꯀꯤꯖꯧꯔꯦ ꯑꯩ꯫ ꯈꯪꯉꯨꯔꯦ꯫ ꯂꯥꯎ ꯆꯠꯂꯁꯤ, ꯁꯟꯗꯥ ꯋꯥꯏꯔꯝ꯫ ꯎꯆꯦꯛꯁꯤꯡꯁꯤꯁꯨ ꯌꯨꯝꯗ ꯍꯜꯂꯦ, ꯁꯟꯗꯥ ꯑꯣꯏꯔꯕꯅꯤꯅ ꯑꯩꯈꯣꯏꯁꯨ ꯍꯧꯖꯤꯛ ꯍꯜꯂꯅꯤ꯫ ꯃꯣꯏꯁꯦ ꯀꯔꯤꯅꯣ? ꯂꯩꯕꯥꯛꯅ ꯁꯥꯔꯤꯕ ꯇꯥꯇꯣꯟꯁꯦ? ꯍꯣꯏ, ꯂꯩꯕꯥꯛꯅꯅꯤ꯫ ꯁꯥꯔꯤꯅꯦꯕ ꯁꯤꯁꯦ꯫ ꯄꯣꯠꯂꯣꯏꯒ ꯁꯦꯠꯂꯤꯁꯦ ꯎꯔꯕ ꯃꯌꯥꯝꯁꯤ, ꯁ꯭ꯔꯤꯃꯪꯒꯣꯜ ꯇꯥꯎꯟꯗꯅꯦ ꯍꯥꯏꯕ ꯁꯤꯁꯦ ꯎꯠꯂꯤꯁꯦ꯫ ꯖꯒꯣꯏ ꯁꯥꯕꯒꯤ ꯑꯁꯤꯗꯅ ꯀ꯭ꯔꯤꯁꯅ ꯂꯩꯔꯦ, ꯁꯤꯗꯅ ꯔꯥꯙꯥ ꯍꯥꯏꯇꯥꯔꯦ꯫ ꯄꯣꯠꯂꯣꯏ ꯁꯦꯠꯂꯒ ꯖꯒꯣꯏ ꯁꯥꯔꯤꯕ ꯑꯩꯈꯣꯏ ꯃꯩꯇꯩ꯫ ꯁꯟꯗꯥꯕꯨꯗꯤ ꯑꯣꯏꯔꯦ, ꯑꯗꯨꯒꯤ ꯑꯩꯈꯣꯏ ꯁꯟꯗꯥꯒꯤ ꯀꯩꯒꯨꯝꯕ ꯆꯥꯅꯕ ꯌꯥꯏꯅ ꯑꯩꯈꯣꯏ ꯁꯤꯗꯩꯁꯤꯗ ꯆꯪꯒꯦ ꯍꯥꯏꯅ ꯇꯧꯔꯤ꯫ ꯑꯁꯤꯒꯤ ꯃꯃꯤꯡ ꯆꯤꯜ ꯑꯥꯎꯠ ꯃꯐꯝ ꯁꯤꯗꯩꯁꯤꯗ ꯂꯩꯔꯦ꯫ ꯂꯥꯛꯑꯣ ꯃꯌꯥꯝ ꯆꯪꯉꯁꯤ꯫ ꯁ꯭ꯄꯦꯁꯦꯜ ꯁꯤꯁꯇꯔ ꯗꯦꯅꯤ꯫ ꯑꯗꯨꯃꯥꯏꯅ ꯐꯦꯁꯕꯨꯛꯇ ꯐꯪꯉꯦ꯫ ꯑꯩꯈꯣꯏ ꯕ꯭ꯔꯗꯔ ꯃꯌꯥꯝꯅ ꯁꯤꯁꯇꯔ ꯄꯨ ꯂꯩꯅꯤ, ꯉꯁꯤ ꯁꯤꯁꯇꯔ ꯑꯃ ꯄꯤꯖꯅꯤ ꯍꯥꯏꯅ꯫ ꯑꯩꯈꯣꯏꯒꯤ ꯄꯣꯠ ꯂꯩ, ꯀꯔꯤꯅꯣ? ꯐ꯭ꯔꯦꯟꯆ ꯐ꯭ꯔꯥꯏ ꯂꯩ ꯑꯗꯣ꯫ ꯑꯩ ꯍꯥꯟꯅ ꯍꯧꯔꯒꯦ꯫ ꯃꯌꯥꯝ ꯄ꯭ꯂꯦꯁꯁꯦ ꯐꯖꯩꯀꯣ꯫ ꯑꯩ ꯉꯁꯤ ꯐꯥꯔꯁ ꯇꯥꯏꯝ ꯂꯥꯛꯄꯅꯦꯕ ꯁꯤ꯫ ꯑꯩꯗꯤ ꯑꯩꯈꯣꯏꯒꯤ ꯃꯦꯅꯨ ꯁꯤꯒ ꯂꯩꯔꯦ꯫ ꯀꯔꯤ ꯀꯔꯤꯅꯣ ꯂꯩꯔꯤꯁꯦ? ꯕꯦꯡꯒꯣꯂꯤ ꯃꯔꯣꯟ ꯉꯥꯛꯇꯅꯦꯕ ꯁꯤꯒ ꯂꯩꯔꯤꯁꯦ꯫ ꯑꯗꯨꯒ ꯑꯩꯈꯣꯏ ꯁꯤꯒ ꯆꯥꯕꯒꯤ ꯂꯥꯛꯑꯁꯨ ꯑꯗꯨꯝ ꯁꯤꯒꯒꯤ ꯁꯨꯃꯥꯏꯅ ꯇꯧꯅ ꯌꯦꯡꯕ ꯇꯥꯏꯌꯦꯕ ꯍꯥꯟꯅ꯫ ꯑꯗꯩ ꯁꯤꯒꯕꯨꯗꯤ ꯏꯪꯂꯤꯁꯅ ꯏ꯫ ꯑꯗ ꯏꯪꯂꯤꯁꯅ ꯏꯕ ꯇꯥꯔꯗꯤ ꯃꯣꯏꯅ ꯁꯥꯔꯚ ꯇꯧꯕ ꯃꯤꯁꯤꯗꯤ ꯕꯦꯡꯒꯣꯂꯤ ꯃꯔꯣꯟ ꯉꯥꯛꯇꯅꯤ ꯉꯥꯡꯉꯤꯁꯦ꯫ ꯑꯗꯨꯝ ꯃꯣꯏꯒ ꯉꯥꯡꯅꯕ ꯇꯥꯔꯗꯤ ꯕꯦꯡꯒꯣꯂꯤ ꯃꯔꯣꯟ ꯑꯗꯨꯝ ꯍꯩꯕ ꯇꯥꯕ꯫ ꯑꯣ, ꯑꯩꯈꯣꯏꯒꯤ ꯁꯥꯔꯚ ꯇꯧꯕ ꯍꯧꯔꯦ꯫ ꯄꯤꯖꯥ ꯂꯥꯛꯑꯦ ꯑꯗꯣ꯫ কি কি সব? Mayonnaise. Okay, thank you. ꯑꯣ, ꯑꯩ ꯍꯥꯎꯒꯗ ꯃꯥꯜꯂꯦ ꯄꯣꯠꯁꯦ꯫ ꯇꯦꯁ ꯀꯃꯥꯏꯅ ꯇꯧꯕ ꯌꯦꯡꯁꯤꯔꯣ? ꯁꯣꯁ꯫ ꯉꯁꯤ ꯐꯥꯔꯁ ꯇꯥꯏꯝꯅꯦ ꯄꯤꯖꯥ ꯆꯥꯔꯤꯁꯦ꯫ ꯑꯗꯣ ꯇꯥꯆꯧꯅ ꯇ꯭ꯔꯤꯠ ꯄꯤꯔꯤꯃꯤ, ꯅꯍꯥꯟ ꯄꯣꯕꯗꯣ ꯑꯗꯨꯒꯤ ꯇ꯭ꯔꯤꯠꯅꯤ ꯃꯥꯅ ꯄꯤꯔꯤꯁꯦ꯫ ꯑꯩꯈꯣꯏ ꯇꯥꯆꯧꯁꯦ ꯄꯣꯔꯒ ꯂꯩꯔꯕꯅꯦ꯫